ꯃꯌꯥꯝꯕꯨ ꯑꯍꯥꯟꯕꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯧ ꯌꯨꯝꯒꯥꯏꯕꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯈꯨꯜ ꯑꯃꯗ ꯂꯧ ꯎꯕ ꯃꯇꯩ ꯃꯅꯥꯎ ꯑꯅꯤꯈꯛ ꯂꯩꯔꯝꯃꯤ꯫ ꯃꯈꯣꯏ ꯑꯅꯤꯒꯤ ꯃꯆꯥꯅꯨꯄꯥ ꯃꯔꯤꯁꯨ ꯂꯩꯔꯝꯃꯤ꯫ ꯃꯆꯥ ꯑꯍꯜꯒꯤ ꯃꯃꯤꯡꯅ ꯈꯣꯏꯔꯥꯕ ꯀꯧꯔꯝꯃꯤ꯫ ꯌꯥꯏꯃꯒꯤ ꯃꯃꯤꯡꯅ ꯈꯥꯕ, ꯑꯍꯨꯝꯁꯨꯕ ꯑꯗꯨꯒꯤ ꯃꯃꯤꯡꯅ ꯈꯣꯏꯃꯨ, ꯏꯇꯣꯝ ꯇꯣꯝꯕ ꯑꯇꯣꯝꯕ ꯑꯗꯨꯅ ꯇꯣꯝꯕ ꯍꯥꯏꯅ ꯀꯧꯔꯝꯃꯤ꯫ ꯃꯈꯣꯏ ꯃꯆꯤꯟ ꯃꯅꯥꯎ ꯃꯔꯤ ꯑꯁꯤ ꯈꯨꯡꯒꯪ ꯑꯁꯤꯗ ꯅꯨꯡꯁꯤꯅꯕ ꯑꯃꯗꯤ ꯃꯔꯝ ꯃꯣꯛꯄꯗ ꯃꯤꯌꯥꯝꯅ ꯍꯥꯏꯅꯔꯝꯃꯤ꯫ ꯑꯗꯨꯕꯨ ꯃꯌꯥꯝꯕ ꯈ꯭ꯋꯥꯏꯗꯒꯤ ꯑꯍꯜ ꯑꯣꯏꯔꯤꯕ ꯈꯣꯏꯔꯥꯕ ꯑꯁꯤꯗꯤ ꯌꯥꯝꯅ ꯐꯕ, ꯃꯤꯅꯨꯡꯁꯤ ꯌꯥꯝꯅ ꯂꯩꯕ ꯑꯃꯗꯤ ꯑꯣꯏꯔꯝꯃꯤ꯫ ꯃꯕꯨꯛ ꯐꯃꯟꯗꯨꯅ ꯃꯍꯥꯛ ꯑꯁꯤ ꯌꯥꯝꯅ ꯄꯪꯂꯝꯃꯤ꯫ ꯃꯤꯅ ꯍꯥꯏꯕ ꯈꯨꯗꯤꯡꯃꯛ ꯃꯍꯥꯛ ꯑꯗꯨꯃꯛ ꯂꯣꯏꯅ ꯍꯣꯏ ꯍꯥꯏꯗꯨꯅ ꯑꯅꯝꯕ ꯃꯇꯝꯗ ꯌꯥꯔꯝꯃꯤ꯫ ꯃꯁꯤꯃꯛꯅ ꯂꯩꯀꯥꯏ ꯃꯤꯌꯥꯝꯅꯁꯨ ꯃꯍꯥꯛꯀꯤ ꯃꯕꯨꯛ ꯃꯄꯥꯎ ꯐꯕ ꯃꯇꯧ ꯑꯁꯤꯗ ꯌꯥꯝꯅ ꯅꯨꯡꯁꯤꯔꯝꯃꯤ꯫ ꯅꯨꯃꯤꯗꯥꯡ ꯋꯥꯏꯔꯝ ꯃꯇꯝ ꯑꯣꯏꯁꯤꯜꯂꯛꯂꯦ꯫ ꯇꯥꯔꯝꯗꯥꯏ ꯅꯨꯃꯤꯠꯀꯤ ꯃꯁꯦꯛ ꯃꯉꯥꯜꯅ ꯇꯝꯌꯥ ꯀꯣꯔꯤ ꯆꯦꯟꯕ ꯍꯥꯏꯕꯗꯨ ꯑꯣꯏꯔꯔꯦ꯫ ꯑꯁꯤꯒꯨꯝꯕ ꯃꯇꯝ ꯑꯁꯤꯗ ꯃꯁꯥ ꯃꯁꯥꯒꯤ ꯊꯥꯗꯣꯛꯅꯔꯨꯔꯕ ꯁꯟ ꯏꯔꯣꯏꯁꯤꯡ ꯑꯗꯨꯁꯨ ꯃꯄꯨꯁꯤꯡ ꯑꯗꯨꯅ ꯃꯌꯨꯝ ꯃꯌꯨꯝꯗ ꯍꯣꯏꯒꯠꯅꯔꯛꯏ꯫ ꯈꯣꯏꯔꯥꯕꯁꯨ ꯃꯈꯣꯏꯒꯤ ꯁꯟꯁꯤꯡ ꯑꯗꯨ ꯃꯌꯨꯝ ꯇꯝꯅ ꯍꯣꯏꯗꯨꯅ ꯄꯨꯔꯛꯏ꯫ ꯑꯗꯨꯕꯨ ꯈꯪꯍꯧꯗꯅ ꯃꯥꯒꯤ ꯁꯟꯁꯤꯡ ꯑꯗꯨ ꯂꯝꯕꯤ ꯃꯄꯥꯜꯗ ꯂꯩꯔꯤꯕ ꯃꯤꯒꯤ ꯏꯪꯈꯣꯜ ꯑꯗꯨꯗ ꯃꯔꯤ ꯃꯔꯤ ꯆꯪꯈ꯭ꯔꯦ꯫ ꯈꯣꯏꯔꯥꯕ ꯃꯊꯥ ꯁꯥꯅ ꯁꯟꯁꯤꯡ ꯑꯗꯨ ꯍꯣꯏꯗꯣꯛꯅꯕ ꯍꯣꯠꯅꯩ꯫ ꯍꯩ ꯔꯣ ꯑꯁ, ꯀꯗꯣꯝꯗꯅꯣ ꯃꯈꯣꯏꯅ ꯆꯪꯂꯤꯁꯤꯕꯣ? ꯑꯣ, ꯑꯩꯗꯤ ꯂꯣꯏꯔꯦꯗꯅ, ꯈꯣꯟꯊꯤ ꯆꯕꯨꯜ ꯑꯃꯗꯤ ꯁꯣꯏꯗꯅ ꯆꯥꯔꯅꯤ꯫ ꯁꯟꯁꯤꯡ ꯑꯗꯨ ꯐꯅ ꯀꯟꯅ ꯍꯣꯏꯗꯣꯛꯅꯕ ꯍꯣꯠꯅꯔꯕꯁꯨ ꯏꯪꯈꯣꯜꯒꯤ ꯃꯅꯥ ꯃꯁꯤꯡ ꯈꯔꯗꯤ ꯆꯥꯊꯣꯛꯈ꯭ꯔꯦ꯫ ꯌꯨꯝꯕꯨ ꯁꯈꯤ ꯑꯗꯨꯁꯨ ꯈꯣꯏꯔꯥꯕꯅ ꯁꯟ ꯇꯥꯜꯂꯤꯕꯗꯨ ꯇꯥꯕꯗ ꯆꯦꯟꯊꯣꯔꯛꯏ꯫ ꯇꯧꯔꯝꯂꯤꯕ ꯃꯇꯧ ꯑꯗꯨ ꯎꯕꯗ ꯁꯈꯤꯅ, ꯍꯩ ꯈꯣꯏꯔꯥꯕ, ꯀꯩꯅꯣ ꯇꯧꯔꯤꯁꯤꯗꯤ? ꯏꯁ, ꯏꯃꯥꯏꯄꯦꯝꯃ ꯑꯩꯗꯤ ꯃꯥꯡꯖꯔꯦꯗꯅ ꯇꯧꯔꯤꯁꯤꯗꯤ, ꯍꯩꯅꯦꯍꯦ! ꯁꯈꯤꯒꯤ ꯅꯥꯏꯇꯣꯝ ꯌꯥꯎꯖꯕꯤ ꯃꯆꯥꯅꯨꯄꯤ ꯊꯥꯗꯣꯏꯁꯨ ꯆꯦꯟꯊꯣꯔꯛꯏ꯫ ꯈꯣꯏꯔꯥꯕꯅ ꯁꯟꯁꯤꯡ ꯑꯗꯨ ꯂꯣꯏꯅꯗꯤ ꯍꯣꯏꯗꯣꯛꯈ꯭ರೆ꯫ ꯃꯗꯨꯒꯤ ꯃꯇꯨꯡ ꯂꯦꯡꯕꯥꯟꯗ ꯌꯥꯜꯂꯤꯕ ꯈꯨꯗꯩ ꯑꯗꯨ ꯃꯈꯨꯠꯅ ꯍꯥꯏꯐꯦꯠ ꯄꯥꯏꯗꯨꯅ ꯁꯈꯤꯒꯤ ꯃꯅꯥꯛꯇ ꯇꯞꯅ ꯆꯪꯁꯤꯜꯂꯛꯏ꯫ ꯏꯅꯦ, ꯁꯟꯁꯤꯡꯁꯦ ꯑꯩꯅ ꯌꯨꯝꯗ ꯍꯣꯏꯒꯠꯄꯗ ꯀꯃꯥꯏꯅ ꯁꯣꯝꯗ ꯆꯪꯈ꯭ꯔꯤꯅꯣ ꯈꯪꯍꯧꯗ꯭ꯔꯦ ꯑꯩꯁꯨ꯫ ꯐꯅꯃꯛ ꯑꯁꯣꯏꯕ ꯊꯕꯛ ꯇꯧꯔꯕꯁꯨ ꯈꯣꯏꯔꯥꯕꯁꯤ ꯃꯤꯌꯥꯝꯅ ꯅꯨꯡꯁꯤꯅꯩ꯫ ꯃꯗꯨꯒꯤꯁꯨ ꯃꯊꯛꯇ ꯁꯈꯤ ꯃꯆꯥꯅꯨꯄꯤ ꯊꯥꯗꯣꯏꯅ ꯈꯣꯏꯔꯥꯕꯕꯨ ꯅꯨꯡꯁꯤꯖꯩ ꯄꯥꯝꯖꯩ ꯍꯥꯏꯕ ꯃꯃꯥ ꯑꯣꯏꯕꯤ ꯃꯥꯁꯨ ꯈꯪꯂꯤꯕꯅꯤ꯫ ꯏꯪꯈꯣꯜꯒꯤ ꯄꯣꯠꯆꯩꯁꯨ ꯊꯣꯏꯅ ꯀꯥ ꯍꯦꯟꯅ ꯆꯥꯈꯤꯕꯗꯤ ꯅꯠꯇꯦ꯫ ꯁꯈꯤꯅ, ꯐꯔꯦ, ꯀꯩꯁꯨ ꯌꯥꯝꯅ ꯆꯥꯈꯤꯕ ꯅꯠꯇꯦꯗ꯫ ꯑꯗꯣ ꯉꯁꯤꯅꯦ ꯏꯅꯦꯒꯤꯗ ꯑꯣꯏꯕꯒꯤ ꯐꯔꯤꯕꯅꯤ꯫ ꯑꯇꯣꯞꯄ ꯃꯤꯒꯤꯗ ꯑꯣꯏꯔꯝꯂꯕꯗꯤ ꯋꯥ ꯊꯣꯛꯅꯒꯅꯤ ꯈꯣꯏꯔꯥꯕ꯫ ꯃꯇꯨꯡ ꯇꯧꯗꯅꯕ ꯆꯦꯛꯁꯤꯜꯂꯨꯀꯣ꯫ ꯍꯣꯏꯅꯦ, ꯃꯇꯨꯡꯗꯤ ꯁꯨꯃꯥꯏꯅ ꯇꯧꯗꯅꯕ ꯑꯩ ꯍꯣꯠꯅꯔꯒꯦ꯫ ꯑꯁꯤ ꯍꯥꯏꯔꯝꯂꯒ ꯈꯣꯏꯔꯥꯕ ꯏꯀꯥꯏꯔꯞ ꯇꯧꯅ ꯃꯔꯨ ꯂꯨꯛꯊꯈꯤ꯫ ꯃꯥ ꯊꯥꯗꯣꯏꯒꯤ ꯃꯥꯡꯗꯁꯨ ꯏꯀꯥꯏꯔꯦ꯫ ꯊꯥꯗꯣꯏꯅ ꯅꯣꯛꯐꯦꯠ ꯇꯧꯅ ꯃꯥꯕꯨ ꯌꯦꯡꯍꯧꯕ ꯑꯗꯨꯁꯨ ꯅꯤꯡꯁꯤꯡ ꯇꯨꯃꯤꯟ ꯆꯠꯈ꯭ꯔꯦ꯫ ꯉꯥꯏꯍꯥꯛꯀꯤ ꯃꯇꯨꯡ ꯅꯨꯃꯤꯗꯥꯡ ꯋꯥꯏꯔꯝ ꯑꯣꯏꯁꯤꯜꯂꯛꯇꯨꯅ ꯅꯣꯡꯃꯒꯤ ꯁꯤꯟꯊꯥ ꯄꯥꯡꯕ ꯆꯠꯅꯔꯨꯕ ꯃꯤꯄꯨꯝ ꯈꯨꯗꯤꯡꯃꯛ ꯃꯌꯨꯝꯗ ꯍꯟꯅꯔꯛꯂꯦ꯫ ꯈꯣꯏꯔꯥꯕꯒꯤ ꯃꯃꯥ ꯃꯦꯝꯆꯥ ꯀꯩꯊꯦꯜꯗꯒꯤ ꯍꯜꯂꯛꯇꯨꯅ ꯃꯥꯅ ꯂꯩꯔꯛꯄ ꯉꯥꯃꯣꯛ ꯑꯗꯨ ꯃꯆꯥꯁꯤꯡꯗ ꯌꯦꯜꯂꯤ꯫ ꯃꯌꯥꯝꯒꯤ ꯃꯔꯛꯇꯒꯤ ꯈ꯭ꯋꯥꯏꯗꯒꯤ ꯏꯇꯣꯟ ꯇꯣꯟꯕ ꯇꯣꯝꯕꯅ ꯃꯃꯥꯗ ꯍꯥꯏ, ꯏꯃꯥ, ꯇꯥꯆꯧ ꯍꯣꯏꯗꯤ ꯆꯥꯎꯔꯕꯅꯤꯅ ꯑꯆꯥꯄꯣꯠꯇꯣ ꯈꯤꯇꯪ ꯄꯤꯌꯨ꯫ ꯑꯗꯨꯒ ꯑꯩꯒꯤꯗꯤ ꯈꯔ ꯌꯥꯝꯅ ꯄꯤꯕꯤꯌꯨ, ꯑꯩꯅ ꯈ꯭ꯋꯥꯏꯗꯒꯤ ꯑꯉꯥꯡ ꯑꯣꯏꯕꯒꯤ ꯀꯣ ꯏꯃꯥ꯫ ꯃꯌꯥꯝꯕ ꯑꯍꯨꯝꯁꯨꯕ ꯈꯣꯏꯃꯨꯅ, ꯀꯔꯤ? ꯑꯩꯁꯨ ꯅꯪꯒ ꯃꯥꯟꯅꯅ ꯆꯥꯗꯣꯏꯅꯤ꯫ ꯇꯜꯂꯤꯈꯩꯁꯨ, ꯑꯩꯅ ꯍꯦꯟꯅ ꯄꯤꯛꯑꯦ ꯅꯉꯣꯟꯗꯒꯤ, ꯑꯗꯨꯅ ꯑꯩꯅ ꯍꯦꯟꯅ ꯆꯥꯒꯦꯕ ꯇꯥꯇꯣꯟ꯫ ꯍꯣꯏꯁꯦ, ꯏꯆꯥ ꯑꯇꯣꯝꯕꯅ ꯍꯦꯟꯅ ꯄꯤꯗꯣꯏꯅꯤ꯫ ꯇꯣꯝꯕꯗꯨ ꯃꯃꯥꯅ ꯑꯗꯨꯝꯅꯒ ꯍꯥꯏꯕꯗꯨꯗ ꯍꯔꯥꯎꯅ ꯅꯣꯛꯆꯔꯤ꯫ ꯑꯆꯥꯄꯣꯠ ꯑꯗꯨ ꯌꯦꯡꯕ ꯂꯣꯏꯔꯕ ꯃꯇꯨꯡ ꯃꯃꯥꯅ ꯃꯆꯥ ꯑꯍꯜ ꯈꯣꯏꯔꯥꯕ ꯎꯪꯗꯨꯅ ꯇꯨꯃꯤꯟꯅ ꯂꯩꯕ ꯎꯕꯗꯨꯗ ꯍꯥꯏꯔꯛꯏ, ꯀꯩꯗꯧꯔꯦ ꯑꯆꯧꯕ, ꯇꯨꯃꯤꯟꯅ ꯎꯪꯗꯨꯅ ꯐꯝꯗꯨꯅ ꯂꯩꯔꯕꯗꯤ? ꯏꯃꯥ, ꯉꯁꯥꯏꯗꯣ ꯑꯩꯅ ꯁꯟ ꯍꯣꯏꯒꯠꯂꯛꯄꯗ ꯁꯟꯁꯤꯡꯁꯦ ꯏꯅꯦ ꯁꯈꯤ ꯍꯣꯏꯒꯤ ꯏꯪꯈꯣꯜꯗ ꯂꯣꯏꯅ ꯆꯪꯈ꯭ꯔꯤꯅꯤ꯫ ꯍꯩꯃꯥ, ꯅꯪꯗꯤ ꯀꯩꯝꯇ ꯎꯍꯧꯗ꯭ꯔꯕ꯭ꯔꯣ? ꯅꯠꯇꯦ, ꯃꯤꯒꯤ ꯏꯪꯈꯣꯜꯗꯒꯤ ꯃꯅꯥ ꯃꯁꯤꯡ ꯀꯌꯥꯝ ꯆꯥꯈ꯭ꯔꯕ? ꯈꯪꯗꯦ, ꯎꯅ ꯍꯦꯛꯇ ꯆꯪꯈ꯭ꯔꯤꯅꯤ꯫ ꯌꯥꯝꯅꯕꯨꯗꯤ ꯆꯥꯈꯤꯗꯦꯗ꯫ ꯑꯗꯣ ꯅꯪꯕꯨ ꯅꯅꯦ ꯁꯈꯤꯅ ꯆꯩꯔꯛꯇ꯭ꯔꯣ? ꯆꯩꯔꯛꯇꯦꯗ ꯏꯃꯥ, ꯃꯇꯨꯡ ꯇꯧꯗꯅꯕ ꯍꯥꯏꯔꯛꯏ꯫ ꯑꯗꯨꯕꯨꯗꯤ ꯅꯅꯦ ꯁꯈꯤ ꯍꯣꯏꯗꯣ ꯌꯥꯝꯅ ꯄꯨꯛꯆꯦꯜ ꯄꯤꯛꯄ ꯃꯤꯗꯤ ꯑꯣꯏꯗꯕꯅꯤ꯫ ꯐꯔꯦ, ꯃꯇꯨꯡꯗ ꯆꯦꯛꯁꯤꯟ ꯇꯧꯀꯣ ꯑꯆꯧꯕ꯫ ꯍꯣꯏ ꯏꯃꯥ꯫ ꯃꯦꯝꯆꯥ ꯃꯆꯥ ꯌꯥꯏꯃ ꯈꯥꯕꯗ ꯑꯃꯨꯛ ꯑꯣꯟꯁꯤꯜꯂꯤ꯫ ꯈꯥꯕꯗꯤ ꯌꯥꯏꯃꯒ ꯑꯣꯏꯔꯦ꯫ ꯃꯥꯗꯤ ꯈꯔ ꯊꯣꯏꯗꯣꯛ ꯍꯦꯟꯗꯣꯛꯅ ꯁꯤꯡꯉꯤ, ꯂꯧꯁꯤꯡ ꯂꯩ꯫ ꯑꯗꯨꯒ ꯃꯥꯗꯤ ꯋꯥꯁꯨ ꯄꯥꯛꯅ ꯉꯥꯡꯒꯟꯗꯦ꯫ ꯑꯗꯨꯅ ꯃꯃꯥꯅ ꯇꯞꯅ ꯋꯥ ꯍꯥꯏꯔꯛꯏ, ꯌꯥꯏꯃ, ꯍꯌꯦꯡꯈꯩꯗꯤꯅꯦ, ꯅꯪ ꯇꯥꯆꯧꯅ ꯁꯟ ꯁꯦꯟꯕ ꯂꯧꯁꯤꯟꯕ ꯆꯠꯂꯕꯁꯨꯅꯦ, ꯅꯪꯁꯨ ꯈꯔ ꯌꯦꯡꯉꯨ, ꯑꯉꯝꯕ ꯃꯇꯦꯡ ꯄꯥꯡꯒꯗꯕꯅꯤ꯫
Khara thengzilakpa aduda numidang wairam lu kaiba chatkiba mapa ibungo ibohal samayumda kumlakle. Mapa na nga mayam purakpadu ubada tomba harauna. Paba, nga mayam sidia. Paba, si mayam se akogi loina oidoro paba. Manini, aikogi ngaktanini. Ibohal memjada onsinduna. Mama, se, nga singse imungdo pushilo. Aine, khong khuse amta chamthoknaba tawrukhi. Hoi, ai pusilagi. Asumna matamgi khongchati lepa laita chatkibana chahi khara haujinkre. Matamgi ahongbana ngasidi khoiraba amadi khabadi pakhang sarep chapchana fare aduga manawani adudi pakhang mapung pura faraba haibadudi oidre adubu makoisu phanadi chawre. Nungthil talakni khoiraba yumda sum leibadu tawfam khangde haiduna khoi chopa chatnanaba sem saduna thorei. Asum lakpana pat macha ama leibadu yauraduna khoiraba khoi chopa haurami. Ngaihaki matung khanghaudana maninglomdagi nungjawa ma khoirabana khoi chobliba mapa aduda chapchana thadarai. Khoiraba khangprek khangna. Hai, kanano ne? Asi hairaga fat leithorakpada thadoi noktuna leplaga leirami madu ubada. Khoiraba fat amuk leithokduna hairai. Kaidau lainu nusa sarakansida. Yumda irenana leige haide. Thau leitida nangse. Thadoi su prap changsilakduna khoirabagi manakta git hekta famthe. Ho karigi thau leitabano. Aina tawrisi ithawni. Nungsa sakrabasida nangdi sida karigi khoi chopino. Nangdi sida aina khoi chopidi kanana hariba. Hota amujauna haireini. Khoiraba khoi aduda nga thuribadu yengna. Tawni. Madugi amujau haiba amurendu. Thadoi khoirabagi mamaya aduda kariba humang aduda yengduna. Nati nangbu khoi chopke hairasu asai urumsida nungaina famaga chopa yadro haibanida. Humangna lori haiba. Nangse onthokna su pangkreda ko. Khoiraba thadoina adumna hairakpaduda humang adu taithoi aduga. Ho asingbi asai singa leiti. Laktabagine sida chopise. Nangdi yumda chalo. Nungsa yamsai. Thambo manba kuchudo lempu malakani. Aina nanakta leipase yam leheningdabai waro. Kana laktaw leike aduk yam pakhaliduba. Asi hairaga thadoidu fe leithokre khoirabana. Ihe masigi nubi sidiba. Aduinadi nungsase yam sayena tawbuni. Sabidi kaiso saraso nangi nakta leiradi inge aidi. Khoiraba upai leite fagita thoktuna nokle. Hoise ibema nanga ngangnado sarukne. Leida leibirose marai chakridiba. Karigabu changdamnaduna khangde. Sese kudaise nangoina kupcharose. Thadoisu hojiktada nokfet tawrakle aduga khudai adu lauduna makok aduda kupsille. Aduga khoirabana khoi choplibadu yengduna laikre. Thadoiga khoirabaga ani asi piklingaidagi amana amabulona nushinarakpani. Adubu ngasidi matamgi ahongbana amana amada nushi haiba phongdoknaduna nushinakhibani. Yakna saramba nungsagi maisasu tapna nemtharakle khoirabagi mayumdani. Memchana khabada hairi. Yaima sansikse ngahakta puthokpiradi phagadabani. Sajikse mabuk thandra maleni he. Ima tachawdi kadom lekhrage. Ma puthoke hairambani. Hone nangi tachawdo khoi chopkani haina chakhibani. Hanjalaktri. Mado ngana nankrabra khangde. O pharema aiwina puthoge. Asi hairaga sansing ado khabana sanjabung lomda sajik pijaba puthokpirami. Ngaihaki matungda sanjabung ado yauraduna sansing ado sajik pijai. Aduga mana sansing adubu senba oina pukri mapal aduda ukha amada famduna leiri. Ngaihaki matungda laijasu pukridagi ising sokpa laklami. Laijaga khabagasu nungsinazabani. Laijana ising sokpa lakba adu ubada khaba hogatuna manakta lai. Laija ising sokpa laba. Laija no fetawna. Lai maksida la abo haisibu kai wahangno. Nate. Ngasidi sangaselami sibu kai numino. Horen numise tabamona tainana takiba yai ko tayai. Hera nangshu. Aibu sangasi sungshen sendabe mongda. Tachawna sanadum shenbane. Aduga aina inkol manari dudi. Nangshu khangi natro. Ngasi tachawdo khoi chopa chakhi. Adugi aina waina laini. Laija sanabula du pukri mapala duda thamlaga. Hoida aisu khangi kai tawrage. Sumnungshiduna laknabani kaino. Nangi laknabado aduda aise hatpa masu yawba manba. Hoise yari. Aduda yai. Wahamda haigi.
ꯂꯥꯏꯖꯅ ꯅꯧꯊꯔꯛꯄ ꯑꯗꯨꯗ ꯈꯥꯕꯁꯨ ꯇꯞꯊꯅ ꯀꯩ ꯋꯥꯅꯣ ꯍꯥꯏꯌꯨ. ꯏꯃꯥꯟꯅꯕꯤ ꯁꯅꯥꯔꯩ ꯍꯣꯏꯗꯤ ꯂꯣꯏꯅ ꯂꯨꯍꯣꯡꯅꯈꯤꯗꯧꯔꯤ. ꯑꯩ ꯈꯛꯇ ꯉꯥꯏꯔꯦ ꯂꯨꯍꯣꯡꯗ꯭ꯔꯤꯁꯦ. ꯃꯤꯅ ꯑꯩꯁꯦ ꯅꯨꯄꯥ ꯐꯪꯗꯕꯤꯅꯦ ꯍꯥꯏꯕꯤꯔꯤ. ꯍꯦꯔꯥ ꯃꯣꯏꯁꯨ ꯑꯗꯨꯗꯤ ꯍꯦꯟꯃꯜꯂꯤꯗ. ꯑꯩꯒ ꯅꯪꯒ ꯈꯪꯉꯤꯗꯨꯕꯨ. ꯈꯪꯅꯕ ꯈꯛꯇꯅ ꯌꯥꯔꯣꯏꯌꯦ. ꯇꯌꯥꯏ ꯏꯕꯥꯅꯤꯁꯨ ꯆꯦꯜꯂꯁꯦꯕ. ꯌꯨꯝꯗꯅ ꯃꯔꯣꯜ ꯑꯃ ꯏꯃꯥꯅ ꯏꯁꯧ ꯂꯥꯡꯕꯅꯤ. ꯑꯩ ꯌꯨꯝꯗ ꯂꯩꯅꯤꯡꯗ꯭ꯔꯦ ꯍꯥꯏꯕ ꯇꯌꯥꯏ. ꯑꯩꯕꯨꯗꯤ ꯌꯥꯕꯨꯗꯤ ꯌꯥꯏ ꯍꯥꯏꯕꯕꯨ ꯑꯗꯨꯗ ꯑꯃꯨꯛ ꯀꯩꯗꯧꯔꯒꯦ? ꯑꯁ ꯉꯥꯏꯈꯣꯅꯦꯍꯦ. ꯑꯗ ꯑꯩꯈꯣꯏ ꯇꯥꯆꯧ ꯍꯥꯟꯅ ꯌꯨꯝ ꯄꯥꯟꯗꯅ ꯑꯩꯅ ꯍꯥꯟꯅ ꯌꯨꯝ ꯄꯥꯟꯒꯦ ꯍꯥꯏꯕꯗꯨꯗꯤꯅꯦ ꯏꯃꯥ ꯍꯣꯏꯅ ꯌꯥꯔꯛꯀꯗꯕ ꯃꯥꯟꯗꯦ. ꯅꯣꯏ ꯇꯥꯆꯧ ꯁꯨꯝ ꯉꯥꯏꯔ ꯂꯩꯔꯗꯤ ꯑꯝꯇ ꯌꯥꯔꯔꯣꯏ. ꯑꯩꯅꯦ ꯏꯆꯦ ꯊꯥꯗꯣꯏꯗꯁꯨ ꯏꯟꯁꯤꯟꯒꯦ. ꯅꯪꯁꯨ ꯈꯔ ꯍꯥꯏꯌꯣ ꯅꯣꯏ ꯇꯥꯆꯧꯗ. ꯂꯥꯏꯖ ꯐꯝꯂꯝꯕꯗꯒꯤ ꯐꯨꯛ ꯍꯧꯒꯠꯂꯤ ꯑꯗꯨꯒ ꯄꯨꯈ꯭ꯔꯤꯗ ꯀꯨꯝꯗꯨꯅ ꯏꯁꯤꯡ ꯁꯣꯛꯅ ꯁꯣꯛꯅ ꯍꯥꯏꯔꯛꯏ. ꯈꯪꯗꯦ. ꯑꯩꯗꯤꯅꯦ ꯍꯟꯗꯛ ꯆꯦꯟꯗꯕ ꯁꯨꯡꯌꯥ ꯌꯥꯔꯣꯏ ꯍꯥꯏꯁꯤꯅꯤ. ꯂꯥꯏꯖꯗꯣ ꯃꯥꯒꯤ ꯊꯣꯛꯄ ꯈꯔ ꯍꯥꯏꯔꯝꯂꯒ ꯆꯠꯈ꯭ꯔꯦ ꯈꯥꯕ ꯃꯊꯥ ꯁꯥꯅ. ꯑꯁ ꯑꯩꯗꯤ ꯀꯃꯥꯏꯅ ꯇꯧꯅꯤ ꯁꯤꯗꯤ? ꯑꯩꯈꯣꯏ ꯇꯥꯆꯧꯁꯤꯁꯨ ꯐꯅ ꯂꯤꯔꯛꯄꯅꯤ. ꯀꯩꯗꯧꯔꯤꯅꯣ ꯈꯪꯗꯦꯕ. ꯃꯈꯥ ꯇꯥꯕ ꯑꯩꯈꯣꯏꯒꯤ ꯀꯩꯝꯇ ꯈꯟꯕꯤꯕ ꯖꯥꯠ ꯅꯠꯇꯦ. ꯈꯥꯕꯁꯨ ꯑꯁꯤ ꯍꯥꯏꯗꯨꯅ ꯃꯥꯒꯤ ꯁꯟꯁꯤꯡ ꯑꯗꯨ ꯍꯣꯏꯒꯠꯇꯨꯅ ꯃꯌꯨꯝꯗ ꯀꯥꯈ꯭ꯔꯦ. ꯅꯨꯃꯤꯗꯥꯡꯒꯤ ꯃꯇꯝꯅꯤ. ꯈꯣꯏꯔꯥꯕꯅ ꯐꯥꯔꯛꯄ ꯉꯥ ꯑꯗꯨ ꯃꯃꯥ ꯃꯦꯝꯆꯥꯅ ꯊꯣꯡꯗꯨꯅ ꯃꯆꯥꯁꯤꯡ ꯑꯗꯨꯒ ꯄꯨꯟꯅ ꯆꯥꯛ ꯆꯥꯃꯤꯟꯅꯔꯤ. ꯃꯌꯥꯝ ꯄꯨꯜꯂꯤꯉꯩ ꯑꯗꯨꯗ ꯃꯄꯥ ꯏꯕꯨꯡꯉꯣ ꯏꯕꯣꯍꯜꯅ ꯋꯥ ꯍꯧꯗꯣꯔꯛꯏ. ꯃꯃꯥ, ꯅꯆꯥꯁꯤꯡ ꯑꯁꯤ ꯂꯣꯏꯅ ꯆꯥꯎꯕ ꯁꯥꯔꯦꯞ ꯐꯥꯔꯛꯂꯕꯅꯤ. ꯃꯌꯨꯝ ꯃꯀꯩ ꯄꯥꯟꯕ ꯌꯥꯕꯒꯤ ꯃꯇꯝꯁꯨ ꯑꯣꯏꯔꯛꯂꯕꯅꯤ. ꯃꯁꯤ ꯈꯪꯅ ꯅꯪꯅ ꯅꯆꯥꯁꯤꯡꯗ ꯋꯥ ꯍꯧꯗꯣꯛꯎꯀꯣ. ꯃꯄꯥꯅ ꯂꯨꯍꯣꯡꯕꯒꯤ ꯋꯥ ꯍꯥꯏꯐꯦꯠ ꯄꯜꯂꯛꯄ ꯑꯁꯤꯗ ꯈꯥꯕꯒꯤ ꯃꯐꯝꯗꯗꯤ ꯏꯔꯨꯖꯅꯤꯡꯕꯒ ꯊꯣꯡꯒ꯭ꯔꯥ ꯇꯦꯛꯄꯒ ꯆꯞ ꯃꯥꯟꯅꯔꯦ. ꯃꯥꯗꯤ ꯊꯃꯣꯏꯗ ꯍꯔꯥꯎꯕꯅ ꯂꯣꯏꯈ꯭ꯔꯦ ꯑꯗꯨꯕꯨ ꯃꯍꯥꯛ ꯃꯄꯥꯟ ꯊꯣꯛꯅꯗꯤ ꯎꯠꯊꯣꯛꯂꯝꯗꯦ. ꯃꯦꯝꯆꯥꯅ ꯈꯣꯏꯔꯥꯕꯗ ꯌꯦꯡꯗꯨꯅ, ꯍꯥꯏꯁꯨ ꯍꯥꯏꯕꯅꯤ ꯑꯆꯧꯕ, ꯅꯪ ꯂꯨꯍꯣꯡꯅꯕ ꯇꯧꯔꯁꯤ. ꯏꯆꯥꯅ ꯄꯥꯝꯅ ꯄꯨꯁꯤꯜꯂꯛꯄ ꯏꯃꯧꯗꯣ ꯑꯤꯃꯥꯒꯤꯁꯨ ꯑꯄꯥꯝꯕꯅꯤ. ꯅꯅꯥꯎꯁꯤꯡ ꯑꯁꯤꯁꯨ ꯂꯣꯏꯅ ꯃꯄꯨꯡ ꯃꯔꯩ ꯐꯥꯅꯔꯛꯂꯕꯅꯤ. ꯅꯪ ꯋꯥꯈꯜ ꯃꯨꯟꯅ ꯈꯜꯂꯨꯀꯣ. ꯈꯣꯏꯔꯥꯕ ꯆꯥꯔꯤꯕ ꯆꯥꯛ ꯑꯗꯨ ꯍꯥꯏꯐꯦꯠ ꯂꯦꯞꯇꯨꯅ, ꯍꯣꯏ ꯃꯥ, ꯅꯆꯥ ꯒ꯭ꯌꯥꯟ ꯇꯥꯖꯔꯦ. ꯑꯁꯨꯝꯅ ꯃꯇꯝ ꯈꯔ ꯍꯧꯈ꯭ꯔꯦ. ꯍꯧꯖꯤꯛꯇꯤ ꯈꯣꯏꯔꯥꯕꯁꯨ ꯊꯥꯗꯣꯏꯒ ꯂꯨꯍꯣꯡꯂꯦ ꯑꯗꯨꯒ ꯈꯥꯕꯁꯨ ꯂꯥꯏꯖꯒ ꯂꯨꯍꯣꯡꯈ꯭ꯔꯦ. ꯍꯧꯖꯤꯛꯇꯤ ꯃꯈꯣꯏꯒꯤ ꯏꯃꯨꯡ ꯑꯁꯤ ꯃꯤꯅ ꯄꯤꯛ ꯊꯜꯂꯦ ꯍꯥꯏꯕ ꯃꯌꯥꯔꯦ. ꯂꯨꯍꯣꯡꯕ ꯀꯨꯏꯗ꯭ꯔꯤꯉꯩ ꯃꯇꯝꯗꯗꯤ ꯈꯔ ꯐꯔꯝꯃꯤ ꯑꯗꯨꯕꯨ ꯍꯧꯖꯤꯛꯇꯤ ꯃꯧꯁꯤꯡꯒꯤ ꯂꯧꯇꯥꯅꯕ ꯍꯧꯅꯔꯛꯂꯦ. ꯑꯗꯨꯕꯨ ꯊꯥꯗꯣꯏꯗꯤ ꯃꯁꯥꯒꯤ ꯑꯣꯏꯅ ꯃꯕꯨꯛ ꯃꯔꯥ ꯈꯔ ꯇꯞꯆꯩ. ꯑꯗꯨꯕꯨ ꯂꯥꯏꯖ ꯑꯁꯤꯗꯤ ꯉꯥꯡꯅꯕ ꯈꯔ ꯋꯥꯕ ꯍꯥꯏꯕꯗꯨ ꯑꯣꯏꯔꯦ. ꯂꯧꯎ ꯁꯤꯡꯎꯒꯤ ꯃꯇꯝꯅꯤ. ꯏꯃꯨꯡꯒꯤ ꯃꯤꯑꯣꯏꯁꯤꯡ ꯀꯌꯥ ꯌꯦꯟꯗꯥ ꯑꯉꯟꯕꯗꯒꯤ ꯂꯧꯕꯨꯛ ꯃꯥꯏꯀꯩ ꯄꯥꯡꯅꯈ꯭ꯔꯦ. ꯃꯧ ꯑꯅꯤ ꯑꯗꯨꯒ ꯇꯣꯝꯕꯒ ꯈꯛꯇꯅꯤ ꯌꯨꯝꯗ ꯂꯩꯍꯧꯔꯤꯕ. ꯇꯣꯝꯕꯗꯤ ꯁꯟꯒꯤ ꯁꯖꯤꯛ ꯀꯛꯄꯤꯔꯤ. ꯊꯥꯗꯣꯏꯅ, ꯂꯥꯏꯖ, ꯅꯪ ꯊꯕꯛ ꯂꯣꯏꯔꯗꯤ ꯆꯥꯛꯁꯦ ꯉꯁꯤꯗꯤ ꯅꯪ ꯑꯣꯏꯅ ꯊꯣꯡꯉꯨ. ꯏꯆꯦ, ꯀꯥꯏꯗꯩ ꯊꯕꯛ ꯂꯣꯏꯕꯅꯣꯗ? ꯅꯅꯥꯎ ꯅꯨꯄꯥꯒꯤ ꯂꯧ ꯆꯠꯄꯒꯤ ꯐꯤ ꯃꯌꯥꯝ ꯑꯃ ꯁꯨꯒꯗꯕ ꯋꯥꯠꯂꯤ ꯄꯣꯠꯅꯤ. ꯐꯔꯦ, ꯑꯗꯨꯗꯤ ꯏꯆꯦ ꯑꯗꯨꯝ ꯊꯣꯡꯉꯒꯦ ꯊꯕꯛꯁꯦ ꯂꯣꯏꯔꯒ. ꯑꯁꯤ ꯍꯥꯏꯔꯒ ꯊꯥꯗꯣꯏꯗꯨ ꯃꯅꯤꯡꯂꯣꯝꯗ ꯆꯪꯈꯤ. ꯂꯥꯏꯖꯅ, ꯆꯥꯛ ꯊꯣꯡꯉꯨ ꯀꯥꯏꯅ. ꯑꯩꯕꯨ ꯊꯕꯛ ꯑꯝꯇ ꯂꯩꯇꯕ ꯃꯤꯔꯦꯝꯒꯤ ꯃꯑꯣꯡ. ꯉꯔꯥꯡꯇꯁꯨꯅꯤ ꯑꯩꯅ ꯊꯣꯡꯉꯤꯕ. ꯅꯨꯡꯇꯤꯒꯤ ꯊꯣꯡꯕꯗꯤ ꯀꯥꯏꯗꯩ ꯉꯝꯃꯅꯤꯒꯦ? ꯑꯍꯟ ꯃꯣꯏꯅ ꯈꯔ ꯍꯦꯟꯅ ꯊꯣꯡꯗꯧꯅꯤ ꯀꯩꯅꯣ. ꯑꯁꯤ ꯍꯥꯏꯔꯒ ꯐꯦꯠ ꯍꯥꯏꯗꯣꯛꯇꯨꯅ ꯁꯪꯒꯣꯜꯂꯣꯝꯗ ꯂꯥꯛꯏ ꯑꯗꯨꯒ ꯇꯣꯝꯕꯗ ꯑꯣꯟꯁꯤꯟꯗꯨꯅ, ꯑꯇꯣꯝꯕ, ꯏꯇꯩꯃ ꯐꯤ ꯈꯔ ꯁꯨꯒꯦ. ꯅꯪ ꯄꯨꯈ꯭ꯔꯤꯗꯒꯤ ꯏꯁꯤꯡ ꯈꯔ ꯑꯝꯇ ꯁꯣꯛꯎ ꯂꯥꯎ. ꯏꯇꯩꯃ ꯈꯣꯡꯁꯦ ꯈꯔ ꯅꯥꯔꯦ ꯍꯥꯏꯅ ꯇꯧꯕꯅꯤ. ꯍꯣꯏ ꯏꯇꯩꯃ, ꯑꯩꯁꯤ ꯂꯣꯏꯗꯣꯔꯦ ꯑꯗꯨꯒ ꯁꯣꯛꯂꯛꯑꯒꯦ. ꯀꯨꯏꯔꯅꯨꯀꯣ, ꯁꯠ ꯂꯥꯎ. ꯑꯁꯨꯝꯅ ꯃꯇꯝ khara ꯑꯃꯁꯨ ꯍꯧꯖꯤꯟꯈ꯭ꯔꯦ. ꯂꯥꯏꯖꯒꯤ ꯁꯨꯅꯤꯡꯗꯕꯁꯨ ꯅꯣꯡꯃ ꯅꯣꯡꯃꯒꯤ ꯍꯦꯟꯖꯤꯜꯂꯛꯂꯦ. ꯊꯥꯗꯣꯏꯁꯨ ꯂꯥꯏꯖꯒꯤ ꯃꯇꯧ ꯑꯁꯤꯗ ꯃꯥꯁꯨ ꯃꯕꯨꯛ ꯐꯥꯗꯣꯛꯄ ꯉꯝꯗ꯭ꯔꯦ. ꯑꯗꯨꯅ ꯑꯃꯅ ꯑꯃꯕꯨ ꯅꯨꯡꯁꯤꯅꯗꯕꯒꯤ ꯆꯥꯡꯁꯨ ꯍꯦꯟꯒꯠꯂꯛꯂꯦ. ꯍꯧꯖꯤꯛꯇꯤ ꯃꯅꯥꯎ ꯑꯍꯨꯝ ꯁꯨꯕ ꯈꯣꯏꯃꯨꯁꯨ ꯅꯨꯄꯤ ꯊꯤꯔꯦ. ꯃꯥꯅ ꯂꯧꯔꯤꯕ ꯅꯨꯄꯤ ꯑꯁꯤ ꯏꯅꯥꯛ ꯀꯩꯔꯥꯛ ꯈꯨꯜꯂꯤ. ꯃꯁꯤꯅ ꯃꯔꯝ ꯑꯣꯏꯔꯒ ꯈꯣꯏꯃꯨꯒꯤ ꯅꯨꯄꯤ ꯊꯕꯥꯁꯨ ꯊꯛ ꯈꯥ ꯅꯥꯏꯗꯦ ꯅꯥꯄꯜ ꯇꯧꯔꯝꯃꯤ. ꯍꯧꯖꯤꯛꯇꯤ ꯍꯥꯟꯅ ꯏꯪꯅ ꯆꯤꯛꯅ ꯂꯩꯔꯝꯕ ꯏꯃꯨꯡ ꯑꯁꯤ ꯃꯍꯤ ꯂꯥꯡꯕ ꯇꯞꯅ ꯇꯞꯅ ꯍꯧꯔꯛꯂꯦ. ꯑꯗꯨꯕꯨ ꯃꯈꯣꯏꯒꯤ ꯅꯨꯄꯥꯁꯤꯡ ꯑꯗꯨꯗꯤ ꯊꯕꯛ ꯆꯠꯅꯈꯤꯕꯅ ꯌꯨꯝꯗ ꯇꯧꯔꯤꯕꯗꯨ ꯀꯩꯁꯨ ꯊꯣꯏꯗꯣꯛꯅ ꯈꯪꯂꯝꯗꯦ. ꯊꯕꯥꯅ ꯐꯤ ꯁꯨꯔꯤꯕ ꯂꯥꯏꯖꯒꯤ ꯃꯅꯥꯛꯇ ꯂꯥꯛꯇꯨꯅ, ꯏꯆꯦ ꯌꯥꯏ, ꯀꯩꯅꯣꯝꯇ ꯍꯥꯏꯒꯦ. ꯀꯩ ꯍꯥꯏꯒꯦ ꯍꯥꯏꯕꯅꯣ? ꯏꯆꯦ ꯌꯥꯏ, ꯑꯩ ꯈꯨꯠꯁꯦ ꯉꯔꯥꯡ ꯏꯟꯁꯥꯡ ꯁꯦꯝꯕꯗ ꯁꯣꯛꯈ꯭ರೆ. ꯑꯗ ꯐꯤꯁꯤ ꯃꯇꯪ ꯏꯆꯦ ꯌꯥꯏꯅ ꯁꯨꯕꯗ ꯌꯥꯎꯕꯤꯒꯦꯔꯥ? ꯍꯌꯦꯡꯁꯦ ꯏꯄꯥꯝꯗ ꯊꯕꯛ ꯑꯃ ꯆꯠꯀꯗꯕꯅꯤ. ꯂꯥꯏꯖ ꯐꯤ ꯁꯨꯔꯝꯕꯗꯨ ꯆꯞ ꯂꯦꯞꯇꯨꯅ, ꯀꯔꯤꯕ? ꯃꯧ ꯑꯇꯣꯝꯕꯤ, ꯅꯪꯒꯤ ꯐꯤꯁꯤꯕꯨ ꯑꯩꯕꯨꯁꯨ ꯍꯥꯏꯔꯤꯕ꯭ꯔꯣ? ꯍꯣꯏ ꯏꯆꯦ ꯌꯥꯏ. ꯏꯆꯦ ꯌꯥꯏꯅ ꯐꯤ ꯁꯨꯕꯁꯤꯗ ꯁꯤꯃꯇꯪ ꯌꯥꯎꯕꯤꯌꯨ ꯍꯥꯏꯖꯕꯅꯤ. ꯍꯩ, ꯅꯪꯒꯤꯁꯦ ꯃꯤ ꯎꯁꯤꯠꯇ꯭ꯔꯤꯔꯣ ꯍꯥ? ꯅꯇꯟꯗꯤ ꯇꯜꯂꯒ ꯑꯩꯉꯣꯟꯗ ꯐꯤꯁꯨ ꯀꯥꯏꯅ? ꯍꯦ, ꯁꯨꯅꯤꯡꯗꯕꯤ. ꯍꯦꯔ ꯏꯆꯦ ꯌꯥꯏ, ꯋꯥꯒꯤ ꯋꯥ ꯆꯨꯝꯅ ꯑꯗꯨꯝ ꯍꯥꯏꯕꯤꯌꯨ. ꯅꯇꯟ ꯇꯟꯕ ꯀꯥꯏꯗꯤ ꯍꯥꯏꯕꯤꯔꯛꯀꯅꯨ. ꯀꯅꯥ ꯅꯠꯇꯦ ꯏꯆꯦꯅꯦ ꯍꯥꯏꯗꯨꯅ ꯑꯗꯣ ꯍꯥꯏꯖꯕꯒꯤ ꯋꯥꯅꯤ. ꯈꯨꯠꯁꯦ ꯈꯔ ꯅꯥꯕꯁꯤꯗ ꯁꯨꯝ ꯍꯥꯏꯕꯅꯤ. ꯍꯩ ꯆꯤꯟꯊꯤꯕꯤ, ꯑꯉꯥꯡ ꯃꯤꯉꯝꯕꯤ. ꯋꯥꯗꯨ ꯂꯣꯏꯗ꯭ꯔꯤꯉꯩꯗ ꯊꯕꯥꯅ,
Hera iche yai, ngauba khangdeda. Phisi matang subiyo haizabada mit wana o tawribadubu karino. Kibu kizaini aide. Asi hairamlaga fet lauduna chatkirami laiza prok chakna. Kayada miusitriba angang na yung yamase. Khangnidana nang. Numidangi matamni. Yumgi nupasing adusu thabak chatnarubadagi mayumda hanarakle. Numidangi chak asi mau makoi ahum punsinduna thongmine. Sangningba kaya lairabasu uthoknade mayam chak ising toknaraba matung magi kada pothaba changnakre. Khoimudu tumnanaba sem saba loire. Thabana pomni tawduna tapna hairei. Taton. Kadawri miduna. Ay hayengdi yumdamta chawge. Chalo. Adu nangbu ima hoida hairaba. Thaba khon khara wanglapna. Wa ame haiba khudingi ima nadi. Ima da hairidi sugya yadraba. Aigidi haifam thokpa taton da hairidana. Tatona yardi luyarba natro. Ihe kainuni masibo. Tapna ngamuni nangbo ima hoidani. Tara kaidorage. Wa haiba sipau iningdamna haiba yadabra. Khoimu hena khonjel tapthana. Kaidorage mi thaba nangbo. Kokthakte hekta lakthare sibu nate. Kanana kari hairage banangonda. Thaba samage aningba apamba khara haige khalibani namaso khonjela du tapthare yamna ingna. Tatoan. Khoimudu khangprek pu khangle. Amu khangnong tharak pasida. Kainong torishina. Ai wangta haige yabiyo ko. Hoine hairauni. Yaba yadaba haisidi wado hairaga khanadaw natro. Ado akhoi bani tongan jarasi. Khoimudu hairakliba wado da mama sadu khangprek pu khangle. Ha kariba tongan jasiba. As taningle da thaba. Oire paroi da wado hairakana. Madu yare nate. Karigino banana asuk yamna tongan jasena hairaisibo. Thabado kapsinna bahaurai kapngang tawduna. Moida yaina kari khange. Nongambadagi thokraga numitaraga hanjilaaga. Yumsida kanana kari tawri haibasi moida hai khangbiba nate. Aibuna khara angang ya haiduna yumgi kupnong khudingba. Iche yaiga iche halgana aibu tohalle. Kainune haisibo. Itai moida nangon loina tohanbrane. Thabado hena kesinaduna. Tohalini ne. Aina kitang mateng tawbiyu kaina hairubada. Aibu miyoina haibirakpa nate. Suningde thabak tawningde haiduna aibu thine hekta chaibiribani. Asi haiduna thabado kapli khoimu samagi nupina hairibadu chumlabra haiduna khanjane adubu masu pakum amati pirai thababu themjinbiba oina. Hoise phari. Nangna haibadu aisu tanja yenglagi. Adubu hoji hekta aikhoina hairubadi yar. Aikhoina angangsu oiribani. Aduna ai nangna haibadu soidana tanasi. Nangna haibubu kaigi yaroiduni. Donga sigidine tumnanaba tawrasi. Ai ngasi thabak khara warakpagi isase yam wari tumasi ko. Asumna numito haukhre mathangi numidi. Yumgi miyoi sing adu mahausagumna magi thabak chatnakhre. Ayuki matamni. Thadoigi mama sakhidu machanupigi manakta laklami. Tanja aduda pukrida ising sokluraga changlakpa memchaga hek mayoknari. Memchana. Haima sakhiya nanglaidana. Sakhisu harau khommi. Hoinama aise laktaba kuire haiduna ngasidi chak charurage haiduna ne ngase hekta leiraga puduna labani. Asi haiduna sakhi mana leirakpa ngadu haife thangkatuna utli. Haima onthokna chawba nga ama leiduna laidana. Leiraktrasu yabadubu inamana leiraga loi. Lao chango. Inama mi khara yami haiduna ne khara chawba ama oine hekta leira abani. Asumna memchaga sakhiga do wari sana duna changminaraklammi. Memchana mamau ahal thadoibu kawi. Mau ahal nangbu tabro. Mapanamda thorongni he. Kanano malaini nangbo. Asi hairaga memcha sakhida onsinduna. Sakhiye changamuko. Inamasi isingse maninglomdamta thamukhigi. Hoi nama. Thadoisu manemna kawkibadu taramale thorei. Mama leirambadu ubada harauna. Ima. Kainu yam thazadana laisibo. Manga chap manari. Chango ima. Se. Khaudo ai paibigi. Imungda changse ima. Sakhisu machabu ubada harauje. Ichase udaba kuire haiduna laklibani. Na haidu mangai nangsu nongmuda imagi nakta laktedo. Aduna imana ngasidi ichana thongba chakto pena chage haiduna ngasise nga leiduna puduna laklibani. Asumna mama macha anido imungda changminakre. Ngaihaki matung wari watai ngahak tawraba matungda chak thongnanaba sem sari. Thabadu
ꯏꯃꯨꯡꯗ ꯃꯊꯟꯇ ꯏꯁꯧ ꯂꯥꯡꯉꯤ꯫ ꯑꯩꯅꯅꯦ ꯅꯣꯡ ꯐꯥꯗꯣꯛ ꯏꯄꯥꯝꯗ ꯆꯠꯆꯒꯦ ꯇꯧꯕꯁꯦ ꯍꯦꯛꯇ ꯌꯦꯠꯂꯗꯧꯅꯤ꯫ ꯁꯤꯗ ꯋꯥ ꯍꯥꯏꯔꯨꯔꯒꯅ ꯐꯩꯒ ꯐꯠꯇꯦꯒꯅ꯫ ꯑꯩꯁꯦ ꯄꯨꯟꯁꯤꯁꯦ ꯁꯨꯃꯥꯏꯅ ꯁꯨꯝ ꯆꯌꯦꯠꯅꯗꯨꯅ ꯂꯩꯔꯗꯧꯅꯤ꯫ ꯍꯦꯔꯥ ꯍꯥꯏꯅꯤꯡ ꯍꯥꯏꯖꯧ ꯃꯋꯥ ꯑꯝꯇ ꯂꯧꯗꯦ꯫ ꯑꯩꯅ ꯅꯍꯥꯟꯗꯒꯤ ꯆꯠꯀꯦ ꯈꯜꯂꯤꯕꯁꯤꯕꯨ ꯍꯦꯛꯇ ꯇꯣꯛꯀꯗ꯭ꯔꯣ? ꯑꯩ ꯆꯠꯇꯕ ꯌꯥꯗꯦ꯫ ꯑꯁꯤ ꯍꯥꯏꯗꯨꯅ ꯊꯕꯥꯗꯨ ꯂꯣꯏꯁꯤꯟꯕ ꯍꯧꯈ꯭ꯔꯦ꯫ ꯁꯣꯝꯗ ꯆꯥꯛꯁꯪꯂꯣꯝꯗ ꯃꯌꯥꯝꯗꯣ ꯄꯨꯂꯞ ꯄꯨꯟꯅꯔꯦ꯫ ꯂꯥꯏꯖꯁꯨ ꯊꯃꯣꯏ ꯃꯅꯨꯡꯗ ꯐꯅ ꯊꯕꯛ ꯌꯥꯎꯅꯤꯡꯗ꯭ꯔꯕꯁꯨ ꯃꯌꯥꯝ ꯃꯃꯥꯡ ꯑꯗꯨꯗ ꯑꯐꯕ ꯁꯥꯗꯨꯅ ꯊꯥꯗꯣꯏꯒꯤ ꯊꯕꯛꯇ ꯃꯇꯦꯡ ꯇꯧꯁꯤꯜꯂꯤ꯫ ꯉꯥꯏꯍꯥꯛꯀꯤ ꯃꯇꯨꯡ ꯊꯕꯥ ꯃꯐꯤ ꯃꯔꯣꯜ ꯅꯥꯟꯅ ꯁꯦꯠ ꯆꯥꯗꯨꯅ ꯊꯣꯔꯛꯂꯦ꯫ ꯃꯌꯥꯝꯗꯨ ꯇꯤꯡꯉꯛ ꯇꯤꯡꯉꯛ ꯌꯦꯡꯅꯩ꯫ ꯃꯦꯝꯆꯥꯅ "ꯃꯧ ꯑꯇꯣꯝꯕꯤ, ꯅꯪꯗꯤ ꯀꯗꯥꯏꯗ ꯆꯠꯀꯦ ꯍꯥꯏꯅꯣ?" ꯊꯕꯥꯅ ꯊꯧꯋꯥ ꯁꯥꯗꯅ ꯍꯥꯏꯔꯛꯏ꯫ "ꯏꯃꯥ, ꯑꯩꯁꯦ ꯌꯨꯝꯗ ꯆꯠꯀꯦ ꯇꯧꯕꯅꯤ, ꯈꯔꯁꯨ ꯊꯦꯡꯗꯣꯛꯈ꯭ꯔꯦ." "ꯏꯍꯦ, ꯅꯪꯗꯤ ꯍꯥꯟꯅ ꯏꯃꯥ ꯍꯣꯏꯗꯁꯨ ꯍꯥꯏꯗꯦ, ꯅꯆꯦ ꯍꯣꯏꯒꯤ ꯏꯃꯥꯁꯨ ꯂꯥꯛꯏ, ꯀꯣꯟꯅ ꯆꯠꯂꯣꯗꯅ." "ꯀꯃꯥꯏꯅ ꯀꯣꯟꯅ ꯆꯠꯇꯣꯏꯅꯣ ꯏꯃꯥ? ꯃꯤ ꯂꯣꯏꯅ ꯂꯣꯏꯁꯤꯟꯕ ꯂꯣꯏꯔꯀꯥꯟꯁꯤꯗ ꯑꯩꯁꯨ ꯌꯨꯝꯗ ꯂꯥꯛꯀꯦ ꯍꯥꯏꯅ ꯍꯥꯏꯗꯣꯛꯎꯔꯦ꯫ ꯁꯤꯗꯗꯤ ꯑꯩ ꯌꯥꯎꯗ꯭ꯔꯕꯁꯨ ꯊꯣꯏꯅ ꯑꯀꯥꯏꯕ ꯂꯩꯔꯔꯣꯏꯗ꯭ꯔꯥ ꯍꯥꯏꯅ ꯈꯟꯖꯩ." ꯊꯥꯗꯣꯏꯅ ꯃꯦꯝꯆꯥꯗ "ꯏꯃꯥ, ꯈꯥꯝꯂꯨꯔꯅꯨ, ꯃꯥꯁꯨ ꯆꯠꯇꯕ ꯌꯥꯗꯕ ꯑꯣꯏꯔꯝꯒꯅꯤ, ꯆꯠꯆꯔꯁꯅꯨ." "ꯍꯣꯏ ꯍꯣꯏ, ꯐꯔꯦ ꯐꯔꯦ, ꯆꯠꯊꯣꯛꯎꯔꯣ." ꯊꯕꯥꯗꯨ ꯐꯦꯠ ꯍꯥꯏꯗꯣꯛꯇꯨꯅ ꯆꯠꯈ꯭ꯔꯦ꯫ ꯇꯧꯅꯔꯤꯕ ꯃꯑꯣꯡ ꯃꯇꯧ ꯑꯁꯤ ꯁꯈꯤ ꯀꯔꯤꯅꯣ ꯍꯥꯏꯅ ꯃꯊꯟꯇ ꯈꯟꯖꯩ꯫ ꯑꯁꯨꯝꯅ ꯉꯥꯏꯍꯥꯛꯀꯤ ꯃꯇꯨꯡ ꯆꯥꯛ ꯊꯣꯡꯕꯁꯨ ꯍꯧꯖꯤꯟꯈ꯭ꯔꯦ꯫ ꯊꯕꯛ ꯈꯔ ꯀꯣꯝꯂꯛꯄ ꯃꯇꯥꯡ ꯑꯗꯨꯗ ꯂꯥꯏꯖꯅ "ꯏꯆꯦ, ꯑꯩ ꯑꯁꯣꯝꯗ ꯊꯕꯛ ꯑꯝꯇ ꯂꯣꯏꯁꯤꯜꯂꯨꯈꯤꯒꯦ." ꯑꯁꯤ ꯍꯥꯏꯔꯒ ꯁꯈꯤꯗ ꯑꯣꯟꯁꯤꯜꯂꯒ "ꯏꯃꯥ, ꯐꯝꯕꯤꯔꯝꯃꯨꯀꯣ, ꯑꯩ ꯑꯃꯨꯛꯇ ꯊꯣꯛꯎꯈꯤꯒꯦ." "ꯍꯣꯏ ꯍꯣꯏ, ꯇꯧꯖꯔꯨꯔꯣ, ꯆꯠꯂꯣ." ꯁꯈꯤꯒ ꯃꯦꯝꯆꯥꯒꯁꯨ ꯋꯥꯔꯤ ꯋꯥꯇꯥꯏ ꯉꯥꯏꯍꯥꯛ ꯇꯧꯏ꯫ ꯃꯦꯝꯆꯥꯅ "ꯑꯗꯨꯗꯤ ꯁꯈꯤ, ꯅꯪ ꯁꯨꯝ ꯅꯆꯟꯅꯨꯄꯤꯒ ꯋꯥꯔꯤ ꯁꯥꯟꯅꯔꯝꯃꯨꯀꯣ. ꯏꯅꯝꯃꯅꯦ ꯏꯀꯥꯎꯕꯨ ꯀꯥꯎꯏ, ꯆꯝꯐꯨꯠꯀꯤ ꯃꯌꯥꯟ ꯈꯤꯇ ꯊꯤꯔꯨꯈꯤꯒꯦ, ꯆꯝꯐꯨꯠ ꯑꯃ ꯌꯥꯎꯍꯟꯁꯤ." ꯁꯈꯤꯅ ꯃꯆꯥꯅꯨꯄꯤꯗ ꯑꯣꯟꯁꯤꯟꯗꯨꯅ ꯇꯞꯅ ꯍꯥꯏ꯫ "ꯕꯦꯝꯃ, ꯀꯩꯅꯣ ꯇꯧꯅꯔꯤꯕ ꯃꯑꯣꯡꯁꯤꯕꯣ? ꯅꯣꯏ ꯃꯧ ꯅꯆꯤꯟ ꯅꯅꯥꯎꯁꯤꯕꯨ ꯅꯨꯡꯁꯤꯅꯗꯕ꯭ꯔꯅꯦ ꯅꯣꯏꯕꯣ?" "ꯑꯁ ꯈꯪꯗꯦꯗ ꯏꯃꯥ, ꯃꯥꯒꯤ ꯃꯥꯒꯤ ꯊꯣꯛꯄ ꯍꯥꯏꯗꯨꯅꯤ." "ꯍꯩ, ꯃꯗꯨ ꯌꯥꯕ ꯅꯠꯇꯦ. ꯉꯔꯥꯡ ꯅꯍꯥꯟꯗ ꯂꯥꯛꯄ ꯅꯣꯏꯅ ꯃꯤꯒꯤ ꯌꯨꯝ ꯑꯁꯦ ꯊꯨꯒꯥꯏꯒꯦ ꯈꯟꯒꯅꯨ. ꯕꯦꯝꯃ, ꯃꯤꯅ ꯐꯠꯇ꯭ꯔꯕꯁꯨ ꯏꯆꯥꯗꯤ ꯃꯇꯧ ꯇꯝꯒꯅꯨꯀꯣ." ꯏꯃꯥ ꯈꯛꯇꯅꯦ ꯁꯨꯝꯅ ꯅꯆꯥꯗ ꯑꯐꯕ ꯋꯥ ꯍꯥꯏꯕꯤꯔꯤꯁꯦ. ꯃꯧ ꯑꯅꯤꯒꯤ ꯃꯃꯥꯁꯤꯡꯗꯤ ꯃꯆꯥꯁꯤꯡ ꯑꯁꯤꯗ ꯑꯐꯕ ꯋꯥ ꯑꯝꯇ ꯍꯥꯏꯈꯤꯗ꯭ꯔꯕꯅꯤ. ꯈꯪꯗꯦ, ꯑꯩꯁꯨ ꯐꯩ ꯍꯥꯏꯗꯨꯅ ꯃꯌꯥꯝ ꯑꯁꯦ ꯑꯩꯅ ꯂꯣꯏꯅ ꯇꯧꯕꯗꯤ ꯉꯝꯗꯦ. ꯏꯃꯥ, ꯃꯣꯏꯁꯨ ꯌꯥꯏ ꯌꯥꯏ ꯍꯥꯏꯗꯨꯅ ꯑꯩꯉꯣꯟꯗ ꯊꯛ ꯀꯥꯔꯤ. ꯈꯪꯗꯦꯗ, ꯃꯤꯁꯤꯡꯁꯦ ꯌꯥꯝ ꯐꯠꯇꯦ. ꯑꯩꯅꯗꯤ ꯃꯣꯏꯕꯨ ꯏꯈꯥ ꯊꯥꯕꯅꯤ ꯍꯥꯏꯗꯨꯅ ꯅꯨꯡꯁꯤ. ꯃꯣꯏꯅꯗꯤ ꯑꯩꯁꯦ ꯃꯆꯦꯅꯤ ꯀꯥꯏꯅ ꯈꯟꯕꯤꯕꯖꯥꯠ ꯅꯠꯇꯦꯗ ꯏꯃꯥ." "ꯀꯩꯅꯣꯅꯦ ꯍꯥꯏꯁꯤꯕꯣ? ꯏꯕꯨꯡꯉꯣ ꯍꯣꯏꯗꯤ ꯑꯝꯇ ꯈꯪꯗꯕ꯭ꯔꯣ ꯍꯥꯏꯁꯦ? ꯃꯣꯏꯗꯤ ꯀꯩꯝꯇ ꯍꯥꯏꯗꯕ꯭ꯔꯣ ꯑꯗꯨꯗ?" "ꯃꯣꯏꯗꯤ ꯀꯩꯝꯇ ꯈꯪꯕ ꯅꯠꯇꯦꯗ ꯏꯃꯥ. ꯃꯣꯏ ꯍꯦꯛ ꯂꯩꯔꯒꯗꯤ ꯃꯧ ꯑꯅꯤꯁꯤꯁꯨ ꯍꯦꯛꯇ ꯁꯤꯗ ꯁꯅꯤ, ꯇꯧꯁꯤꯟꯅꯤ, ꯑꯐꯕ ꯍꯦꯛꯇ ꯁꯥꯏ. ꯏꯃꯥꯗꯤ ꯇꯧꯅꯔꯤꯕꯁꯦ ꯈꯔ ꯈꯔꯗꯤ ꯈꯪꯕꯅꯤ." ꯑꯁꯨꯝꯅ ꯃꯃꯥ ꯃꯆꯥꯁꯨ ꯋꯥꯔꯤ ꯁꯥꯟꯅꯩ꯫ ꯉꯥꯏꯍꯥꯛꯀꯤ ꯃꯇꯨꯡꯗ ꯃꯌꯨꯝ ꯃꯌꯨꯝꯗ ꯍꯟꯅꯔꯛꯂꯤ ꯃꯌꯥꯝꯁꯨ꯫ ꯃꯌꯥꯝ ꯑꯗꯨ ꯄꯨꯂꯞ ꯍꯔꯥꯎ ꯍꯔꯥꯎ ꯆꯥꯛ ꯆꯥꯃꯤꯟꯅꯩ꯫ ꯅꯨꯃꯤꯠ ꯈꯔꯅꯤꯒꯤ ꯃꯇꯨꯡꯅꯤ, ꯑꯌꯨꯛꯀꯤ ꯃꯇꯝꯅꯤ꯫ ꯅꯨꯃꯤꯠꯁꯨ ꯈꯔ ꯊꯦꯡꯈ꯭ꯔꯦ ꯍꯥꯏꯗꯨꯅ ꯃꯧ ꯌꯥꯏꯃ ꯂꯥꯏꯖꯗꯨ ꯍꯣꯕꯦ ꯍꯣꯕꯦ ꯊꯕꯛ ꯂꯣꯏꯁꯤꯜꯂꯤ꯫ ꯑꯗꯨꯒ ꯂꯥꯏ ꯊꯥꯎꯃꯩ ꯊꯥꯅꯅꯕ ꯍꯥꯏꯗꯨꯅ ꯁꯨꯃꯥꯡ ꯋꯥꯏ ꯇꯩꯕ ꯂꯣꯏꯔꯒ ꯃꯥꯡꯒꯣꯜ ꯋꯥꯏ ꯑꯃꯨꯛ ꯇꯩꯔꯝꯃꯤ꯫ ꯊꯕꯥꯁꯨ ꯇꯨꯝꯕ ꯌꯥꯕ ꯇꯨꯝꯂꯨꯔꯒ ꯍꯀꯥꯝ ꯋꯥꯋꯥ ꯆꯟꯗꯨꯅ ꯃꯥꯡꯗ ꯇꯨꯡꯗ ꯀꯅꯥ ꯂꯩ ꯍꯥꯏꯅ ꯍꯟꯅ ꯌꯦꯡꯗ ꯊꯣꯔꯛꯄꯅꯤ꯫ ꯇꯟꯗꯦ ꯃꯥꯟꯗꯦ ꯊꯣꯔꯛꯄꯗꯨꯗ ꯂꯥꯏꯖꯅ ꯋꯥꯏ ꯇꯩꯔꯤꯕꯗꯨ ꯎꯍꯧꯗ꯭ꯔꯗꯨꯅ ꯁꯤꯠꯂꯒ ꯍꯦꯛꯇ ꯇꯨꯁꯤꯜꯂꯤ꯫ ꯊꯕꯥꯗꯨ ꯎꯏꯔꯝꯕꯒ ꯄꯨꯡꯐ ꯐꯈ꯭ꯔꯦ꯫ ꯃꯥꯅ ꯇꯨꯕꯗꯨꯗ ꯉꯁꯥꯏꯗꯒꯤ ꯋꯥꯏ ꯇꯩꯖꯔꯤꯕ ꯑꯗꯨꯁꯨ ꯂꯣꯏꯅ ꯄꯣꯈꯥꯏꯔꯦ꯫ ꯂꯥꯏꯖ ꯁꯥꯎꯕꯅ ꯂꯣꯏꯔꯦ ꯋꯥꯏ ꯇꯩꯔꯝꯕꯗꯒꯤ ꯐꯨꯛ ꯍꯧꯒꯠꯂꯒ꯫ "ꯀꯩꯅꯣ ꯃꯧ ꯑꯇꯣꯝꯕꯤ, ꯅꯪꯅ ꯇꯧꯔꯤꯁꯤꯕꯨ ꯀꯩꯅꯣꯕ? ꯌꯦꯡꯉꯨꯅꯤ ꯁꯤꯕꯨ, ꯂꯣꯏꯅ ꯄꯣꯞꯊꯣꯛꯑꯦꯕꯁꯦ." ꯊꯕꯥꯁꯨ ꯃꯈ꯭ꯋꯥꯡꯗꯨ ꯄꯥꯏꯗꯨꯅ "ꯑꯁ, ꯑꯌꯣ ꯏꯃꯥ, ꯑꯌꯣ. ꯀꯩꯅꯣ ꯏꯆꯦ ꯌꯥꯏ, ꯋꯥꯏꯕꯨ ꯁꯨꯃꯥꯏꯅ ꯀꯅꯥꯅ ꯇꯩꯅꯒꯦ? ꯃꯤ ꯂꯣꯏꯅ ꯇꯨꯁꯤꯟꯗꯅ ꯁꯤꯟꯅꯕ ꯇꯥꯔꯦ. ꯋꯥꯏꯕꯨ ꯁꯨꯃꯥꯏꯅ ꯇꯩꯗꯅ ꯀꯃꯥꯏꯅ ꯇꯩꯗꯧꯔꯤꯒꯦ? ꯑꯣ, ꯅꯣꯏꯒꯤ ꯅꯌꯨꯝ ꯑꯄꯠꯄꯗꯨꯗ ꯁꯨꯃꯥꯏꯅ ꯇꯩꯅꯕ ꯑꯣꯏꯔꯦ? ꯇꯥꯛꯄꯤ ꯇꯝꯕꯤꯕ ꯈꯔ ꯋꯥꯠꯂ ꯃꯥꯜꯂꯦ." ꯃꯔꯤ ꯃꯈꯣꯡ ꯁꯝꯅꯗꯅ ꯍꯥꯏꯔꯛꯂꯤꯕ ꯋꯥ ꯑꯗꯨꯗ ꯂꯥꯏꯖꯗꯤ ꯑꯆꯥꯛꯄ ꯃꯩꯗꯒꯤ ꯍꯩꯕꯒꯨꯝ ꯊꯣꯛꯂꯔꯦ꯫ "ꯍꯦ, ꯀꯔꯤ ꯍꯥꯏꯕꯅꯣ ꯅꯪ ꯍꯧꯖꯤꯛꯀꯤꯗꯣ ꯍꯥ? ꯀꯔꯤ ꯍꯥꯏꯕꯅꯣ?" "ꯍꯣ, ꯏꯆꯦ ꯍꯣꯏꯁꯦ ꯌꯨꯝꯗ ꯏꯃꯥ ꯍꯣꯏꯅ ꯇꯥꯛꯄꯤ ꯇꯝꯕꯤꯔꯛꯄ ꯈꯔ ꯋꯥꯠꯂ ꯃꯥꯜꯂꯦ ꯍꯥꯏꯕ." "ꯀꯔꯤ? ꯅꯪꯒꯨꯝꯕꯅ ꯑꯗꯨꯝꯅ ꯑꯩꯒꯤ ꯏꯃꯥ ꯄꯟꯕ ꯌꯥꯕ꯭ꯔꯣ? ꯍꯥ? ꯅꯪꯗꯤ ꯅꯃꯥ ꯅꯄꯥꯅ ꯀꯌꯥꯝ ꯇꯥꯛꯄꯤ ꯇꯝꯕꯤꯔꯛꯑꯗꯅ? ꯍꯩ, ꯃꯧ ꯑꯃꯒꯤ ꯂꯤꯆꯠ ꯁꯥꯖꯠ ꯃꯊꯣꯡ ꯃꯔꯝ ꯈꯪꯗꯕꯤ." ꯊꯕꯥꯗꯨ ꯌꯥꯝꯅ ꯎꯁꯤꯠ ꯊꯑꯣꯏꯗꯅ ꯅꯣꯛꯇꯨꯅ "ꯍꯥꯍꯥꯌꯣ, ꯁꯥꯕꯤꯅ ꯃꯃꯥ ꯅꯣꯛꯅꯩ ꯍꯥꯏꯗꯨꯅꯤ. ꯃꯧ ꯑꯃꯒꯤ ꯂꯤꯆꯠ ꯁꯥꯖꯠ ꯈꯪꯕꯤ ꯑꯃꯅ ꯍꯥꯏꯔꯛꯄꯁꯤꯗꯤ ꯑꯣꯟꯊꯣꯛꯅ ꯏꯀꯥꯏꯖꯔꯦꯗ. ꯍꯦ, ꯃꯁꯤ ꯃꯤ ꯀꯌꯥꯗ ꯎꯁꯤꯠꯇ꯭ꯔꯤꯅꯣ ꯌꯦꯡꯉꯨꯅꯦ. ꯅꯪ ꯉꯁꯤꯅꯦ ꯅꯁꯝ ꯈꯔ ꯍꯧꯔꯤꯕꯗꯣ ꯂꯣꯏꯅ ꯐꯣꯏꯗꯠꯀꯅꯤꯀꯣ."
ꯍꯣꯏꯅꯦ, ꯏꯆꯦ ꯌꯥꯏꯅ ꯑꯩꯒꯤ ꯁꯝꯁꯦ ꯐꯣꯏꯗꯠꯂꯒ ꯑꯩꯅ ꯏꯈꯨꯠ ꯄꯥꯟꯗꯕꯤ ꯑꯃꯒꯨꯝꯅ ꯇꯨꯃꯤꯟꯅ ꯂꯩꯔꯅꯤꯍꯦ꯫ ꯂꯥꯛꯑꯣꯅꯦ ꯁꯦ ꯐꯣꯏꯕꯤꯔꯣꯅꯦ꯫ ꯂꯥꯏꯖꯒ ꯊꯕꯥꯒꯗꯨ ꯍꯦꯛꯇ ꯐꯨꯅꯔꯛꯂꯦ꯫ ꯇꯣꯝꯕꯗꯨ ꯉꯁꯥꯏꯗꯒꯤ ꯇꯨꯃꯤꯟꯅ ꯂꯩꯔꯝꯕꯅꯤ ꯈꯠꯅꯔꯤꯕꯗꯨ, ꯑꯗꯨꯕꯨ ꯈꯨꯠ ꯌꯧꯅꯔꯛꯄ ꯑꯁꯤꯗ ꯃꯥꯁꯨ ꯊꯣꯛꯂꯛꯇꯨꯅ ꯈꯥꯝꯖꯩ꯫ ꯑꯗꯨꯕꯨ ꯃꯥꯅ ꯃꯁꯥ ꯄꯥꯏꯗꯨꯅ ꯈꯥꯝꯇꯣꯛꯄꯗꯤ ꯌꯥꯗꯕꯅꯤꯅ ꯇꯣꯛꯑꯣ ꯇꯣꯛꯑꯣ ꯍꯥꯏꯗꯨꯅ ꯍꯥꯏꯖꯕ ꯅꯠꯇꯅ ꯎꯄꯥꯏ ꯂꯩꯖꯗꯦ꯫ ꯊꯥꯗꯣꯏꯗꯤ ꯃꯁꯥ ꯋꯥꯏ ꯁꯪꯗ꯭ꯔꯦ ꯍꯥꯏꯗꯨꯅ ꯃꯅꯦꯝ ꯃꯦꯝꯆꯥꯒ ꯑꯌꯨꯛ ꯉꯟꯅ ꯂꯥꯏ ꯈꯨꯔꯨꯝꯕ ꯆꯠꯈꯤꯕꯅꯤ꯫ ꯃꯈꯣꯏꯅ ꯑꯗꯨꯝꯅ ꯈꯠꯅꯔꯤꯉꯩ ꯑꯅꯤꯗꯨꯁꯨ ꯍꯜꯂꯛꯂꯦ꯫ ꯈꯠꯅꯔꯝꯕꯗꯨ ꯎꯕꯗ ꯑꯅꯤꯗꯨꯁꯨ ꯆꯦꯟꯁꯤꯟꯗꯨꯅ ꯈꯥꯝꯖꯩ꯫ ꯑꯗꯨꯕꯨ ꯂꯥꯏꯕꯛ ꯊꯤꯕꯅꯤ, ꯈꯠꯅꯕ ꯈꯥꯝꯗꯣꯛꯄ ꯆꯪꯂꯨꯕ ꯊꯥꯗꯣꯏ ꯑꯗꯨ ꯂꯥꯛꯇꯅ ꯏꯟꯊꯣꯔꯛꯄꯗ ꯃꯥꯡꯒꯣꯜꯒꯤ ꯗꯥꯔꯤ ꯑꯗꯨꯗ ꯁꯥꯐꯨ ꯑꯃꯒ ꯂꯣꯏꯅꯅ ꯌꯩꯁꯤꯟꯈ꯭ꯔꯦ꯫ ꯃꯇꯧ ꯑꯗꯨꯗ ꯃꯦꯝꯆꯥꯅ ꯀꯟꯅ ꯀꯧꯏ, "ꯃꯋꯥꯜ!" ꯈꯣꯟꯖꯦꯜ ꯑꯗꯨꯗ ꯈꯠꯅꯔꯝꯕꯗꯨ ꯆꯞ ꯂꯦꯞꯄꯤ꯫ ꯊꯥꯗꯣꯏ ꯃꯕꯨꯛ ꯑꯗꯨꯗ ꯀꯟꯅ ꯄꯥꯏꯁꯤꯟꯗꯨꯅ ꯆꯩꯅꯥ ꯈꯥꯡꯂꯤ꯫ ꯃꯦꯝꯆꯥ ꯆꯦꯟꯁꯤꯟꯗꯨꯅ, "ꯕꯦꯝꯃ, ꯀꯩꯅꯣ ꯇꯧꯔꯤꯁꯤꯕꯣ?" ꯂꯩꯔꯤꯕꯁꯤꯡ ꯑꯗꯨꯗ ꯑꯣꯟꯁꯤꯟꯗꯨꯅ, "ꯍꯥꯏ, ꯅꯣꯏꯕꯨ ꯂꯥꯎꯅꯦꯍꯦ! ꯑꯇꯣꯝꯕ, ꯆꯠꯂꯨꯆꯣ! ꯑꯃꯥꯏꯕꯤ ꯀꯧꯔꯣ! ꯅꯇꯩꯃꯁꯦ ꯀꯩꯅꯣꯝ ꯇꯧꯈ꯭ꯔꯦꯅꯦꯍꯦ!" ꯇꯣꯝꯕꯁꯨ ꯑꯃꯥꯏꯕꯤ ꯀꯧꯕ ꯆꯦꯟꯈ꯭ꯔꯦ꯫ ꯂꯥꯏꯖꯒ ꯊꯕꯥꯒꯁꯨ ꯄꯥꯈꯠꯅ ꯆꯦꯟꯁꯤꯜꯂꯛꯏ꯫ ꯑꯗꯨꯕꯨ ꯊꯥꯗꯣꯏꯒꯤ ꯃꯁꯥꯗꯒꯤ ꯏꯗꯨ ꯇꯞꯅ ꯇꯞꯅ ꯈꯣꯡꯂꯣꯝꯗ ꯆꯦꯟꯊꯔꯛꯂꯦ꯫ ꯊꯥꯗꯣꯏ ꯃꯁꯥ ꯑꯗꯨ ꯒ꯭ꯌꯥꯟꯗꯤ ꯇꯥꯏ꯫ ꯃꯥꯁꯨ ꯈꯪꯂꯦ ꯃꯍꯥꯛꯀꯤ ꯃꯆꯥ ꯑꯍꯥꯟꯕ ꯑꯣꯏꯒꯗꯧꯔꯤꯕꯗꯨ ꯀꯥꯏꯔꯦ ꯍꯥꯏꯕ꯫ ꯊꯥꯗꯣꯏ ꯀꯞꯄ ꯍꯧꯔꯛꯂꯦ꯫ ꯃꯦꯝꯆꯥꯅ, "ꯀꯔꯤꯒꯤꯅꯣ ꯅꯈꯣꯏꯅ ꯈꯠꯅꯔꯤꯕꯁꯤꯕꯣ? ꯐꯔꯦꯗꯅ ꯍꯧꯖꯤꯛꯇꯤ ꯁꯥꯒꯩ ꯑꯁꯤꯒꯤ ꯏꯍꯥꯟ ꯍꯥꯟꯅ ꯇꯝꯖꯕ ꯃꯤꯇꯝ ꯑꯁꯦ ꯅꯈꯣꯏ ꯃꯌꯥꯝꯅ ꯃꯥꯡꯍꯜꯂꯦꯗꯅ꯫ ꯃꯁꯤ ꯅꯠꯇ꯭ꯔꯣ ꯅꯈꯣꯏꯅ ꯄꯥꯝꯂꯤꯕ?" ꯃꯦꯝꯆꯥꯁꯨ ꯀꯞꯂꯦ꯫ ꯂꯥꯏꯖꯒ ꯊꯕꯥꯒꯁꯨ ꯄꯥꯈꯠꯂꯦ꯫ ꯉꯥꯏꯍꯥꯛꯀꯤ ꯃꯇꯨꯡꯗ ꯇꯣꯝꯕꯅ ꯀꯧꯔꯨꯕ ꯃꯥꯏꯕ ꯑꯗꯨꯅ ꯊꯥꯗꯣꯏꯕꯨ ꯅꯤꯡꯊꯤꯅ ꯌꯦꯡꯕꯤꯔꯦ꯫ ꯃꯁꯥꯗꯤ ꯀꯩꯁꯨ ꯊꯣꯏꯗꯣꯛꯄ ꯇꯧꯗ꯭ꯔꯦ, ꯑꯗꯨꯕꯨ ꯃꯍꯥꯛꯀꯤ ꯑꯍꯥꯟꯕ ꯃꯆꯥ ꯑꯗꯨꯗꯤ ꯑꯗꯨꯃꯛ ꯃꯥꯡꯈ꯭ꯔꯦ꯫ ꯑꯃꯥꯏꯕꯤ ꯑꯗꯨꯁꯨ ꯉꯥꯏꯍꯥꯛ ꯂꯩꯔꯝꯂꯒ ꯆꯠꯈꯤꯔꯝꯃꯤ꯫ ꯉꯥꯏꯍꯥꯛ ꯂꯩꯔꯒ ꯊꯕꯛ ꯆꯠꯅꯔꯨꯕ ꯃꯤꯑꯣꯏꯁꯤꯡꯁꯨ ꯂꯣꯏꯅ ꯍꯟꯅꯔꯛꯂꯦ꯫ ꯄꯥꯎ ꯑꯗꯨ ꯈꯣꯏꯔꯥꯕ ꯃꯥꯅ ꯍꯥꯟꯅ ꯇꯥꯔꯦ꯫ ꯃꯆꯥ ꯐꯪꯒꯅꯤ ꯈꯟꯅ ꯍꯔꯥꯎꯖꯈꯤꯕꯗꯨ ꯄꯨꯝꯅꯃꯛ ꯑꯔꯦꯝꯕ ꯇꯥꯔꯦ꯫ ꯑꯁꯨꯝꯅ ꯄꯥꯎ ꯑꯁꯤ ꯏꯃꯨꯡꯒꯤ ꯃꯤꯑꯣꯏ ꯈꯨꯗꯤꯡꯃꯛ ꯇꯥꯅꯔꯦ꯫ ꯋꯥꯔꯤꯁꯤꯡ ꯑꯁꯤ ꯇꯥꯕꯗ ꯈꯥꯕ ꯃꯥꯗꯤ ꯁꯥꯎꯕꯅ ꯃꯩ ꯍꯧꯔꯦ꯫ ꯃꯍꯥꯛꯇꯤ ꯅꯨꯄꯤ ꯑꯉꯥꯡꯒꯤ ꯋꯥꯁꯨ ꯂꯧꯕ ꯃꯤ ꯅꯠꯇꯦ, ꯑꯗꯨꯅ ꯏꯃꯨꯡ ꯑꯁꯤꯗ ꯀꯔꯤ ꯊꯣꯛꯏ ꯍꯥꯏꯕꯁꯤ ꯃꯥ ꯀꯔꯤꯃꯠꯇ ꯈꯪꯖꯗꯦ꯫ ꯃꯆꯥ ꯃꯃꯧ ꯃꯌꯥꯝꯗꯨ ꯄꯨꯜꯂꯞ ꯄꯨꯜꯂꯔꯦ꯫ ꯃꯄꯥ ꯏꯕꯣꯍꯜꯅ ꯇꯞꯅ ꯍꯥꯏꯔꯛꯏ, "ꯏꯆꯥꯁꯥ, ꯏꯃꯧꯁꯥ, ꯏꯄꯥ ꯋꯥ ꯍꯥꯏꯒꯦꯗ꯫ ꯏꯃꯧꯁꯥ, ꯏꯀꯨꯅ ꯅꯈꯣꯏꯁꯦ ꯇꯣꯉꯥꯟ ꯇꯣꯉꯥꯟꯕ ꯁꯥꯒꯩꯗꯒꯤ ꯂꯥꯛꯄꯅꯤ ꯍꯥꯏꯕꯁꯦ ꯀꯥꯎꯊꯣꯛꯂꯨꯔꯦ꯫ ꯅꯈꯣꯏꯒꯤ ꯑꯇꯥꯕꯤ ꯑꯃꯃꯝ ꯈꯥꯏꯗꯣꯛꯄꯤꯔꯝꯂꯕꯗꯤ ꯉꯁꯤꯒꯤ ꯎꯍꯩꯗ꯭ꯔꯕ ꯇꯥꯍꯩꯗ꯭ꯔꯕ ꯊꯧꯗꯣꯛ ꯑꯁꯦ ꯊꯣꯛꯂꯝꯗꯕꯁꯨ ꯌꯥꯏ." ꯈꯥꯕꯅ, "ꯕꯥꯕꯥ, ꯀꯩꯅꯣ ꯍꯥꯏꯕꯤꯔꯤꯗꯨꯕꯣ? ꯀꯩꯒꯤ ꯑꯇꯥꯕꯤꯅꯣ? ꯏꯆꯤꯜ ꯏꯅꯥꯎꯒꯤ ꯃꯔꯤꯕꯨ ꯀꯩꯁꯨ ꯂꯩꯇꯕ ꯉꯔꯥꯡ ꯅꯍꯥꯟꯇ ꯂꯥꯛꯄ ꯃꯈꯣꯏꯅ ꯊꯗꯠꯄ ꯌꯥꯕ? ꯕꯥꯕꯥ, ꯏꯆꯤꯜ ꯏꯅꯥꯎ ꯀꯥꯏꯅꯗꯧꯒꯤ ꯁꯔꯨꯛ ꯑꯩꯒꯤ ꯅꯨꯄꯤꯒ ꯀꯥꯏꯅꯕꯅ ꯍꯦꯟꯅ ꯐꯩ." "ꯌꯥꯏꯃ, ꯃꯗꯨ ꯌꯥꯕ ꯅꯠꯇꯦꯅꯦꯍꯦ." ꯈꯥꯕ ꯁꯠ ꯈꯨꯝꯃꯤ, "ꯀꯩꯒꯤ ꯌꯥꯗꯕꯅꯣ ꯕꯥꯕꯥ?" ꯑꯁꯤ ꯍꯥꯏꯔꯒ ꯂꯥꯏꯖꯗ ꯁꯠ ꯑꯣꯟꯁꯤꯜꯂꯤ, "ꯄꯨꯝꯅꯃꯛꯁꯦ ꯅꯪꯅ ꯋꯥꯈꯜ ꯄꯤꯛꯄꯗꯒꯤ ꯊꯣꯛꯄꯅꯤ꯫ ꯀꯩꯁꯨ ꯂꯩꯕ ꯋꯥꯁꯨ ꯅꯠꯇꯕꯁꯤꯗ." ꯑꯁꯤ ꯍꯥꯏꯔꯒ ꯂꯥꯏꯖꯗꯨ ꯏꯃꯨꯡꯗ ꯁꯣꯔꯣ ꯁꯣꯔꯣ ꯆꯪꯁꯤꯟꯈꯤ꯫ ꯑꯗꯨꯒ ꯈꯥꯕꯅ ꯂꯥꯏꯖꯕꯨ ꯄꯨꯊꯕ ꯍꯧꯔꯛꯏ꯫ ꯂꯥꯏꯖ ꯀꯞꯇꯨꯅ, "ꯑꯌꯣꯃ, ꯇꯌꯥꯏ, ꯑꯩ ꯂꯥꯜꯂꯦ. ꯑꯩ ꯃꯇꯨꯡ ꯇꯧꯔꯔꯣꯏ ꯍꯥꯏꯕ." ꯂꯥꯏꯖꯗꯨ ꯃꯅꯦꯝꯅ ꯀꯟꯕꯤꯔꯦ꯫ "ꯇꯣꯛꯑꯣ ꯀꯩꯗꯧꯔꯒꯦ ꯌꯥꯏꯃ ꯅꯪꯕꯣ? ꯍꯧꯖꯤꯛ ꯃꯁꯤꯒꯤ ꯃꯇꯝ ꯅꯠꯇꯦ. ꯇꯞꯅ ꯏꯪꯅ ꯍꯥꯏꯅꯁꯤꯅꯦ ꯅꯣꯏꯕꯣ." "ꯏꯃꯥ, ꯀꯩꯒꯤ ꯇꯞꯅ ꯍꯥꯏꯅꯗꯣꯏꯅꯣ? ꯃꯅꯝ ꯇꯠꯄ ꯃꯈꯩ ꯐꯨꯒꯗꯕꯅꯤ." ꯁꯣꯝꯗꯁꯨ ꯈꯣꯏꯃꯨꯁꯨ ꯊꯕꯥꯕꯨ ꯐꯨꯕ ꯍꯧꯔꯛꯂꯤ꯫ "ꯏꯆꯤꯜ ꯏꯅꯥꯎꯕꯨ ꯇꯣꯈꯥꯏ ꯇꯥꯅꯅꯕ ꯁꯤꯟꯕꯤ, ꯌꯨꯝꯒꯥꯏꯕꯤ ꯃꯧꯅꯤ ꯅꯪꯗꯤ. ꯅꯪ ꯇꯣꯉꯥꯟꯅ ꯌꯥꯝ ꯆꯥꯅꯤꯡꯗꯥꯏ ꯍꯥ?" ꯑꯁꯤ ꯍꯥꯏꯗꯨꯅ ꯊꯕꯥꯕꯨꯁꯨ ꯈꯣꯏꯃꯨꯅ ꯐꯨꯔꯤ꯫ ꯑꯗꯨꯁꯨ ꯑꯃꯨꯛ ꯃꯦꯝꯆꯥ ꯆꯦꯟꯗꯨꯅ ꯈꯥꯝꯇꯣꯛꯏ, "ꯀꯔꯤꯅꯣꯃꯤ ꯅꯈꯣꯏꯅ ꯇꯧꯔꯤꯁꯤꯕꯣ? ꯇꯣꯛꯑꯣ ꯍꯥꯏꯕꯅꯦꯃꯤ ꯑꯇꯣꯝꯕ ꯅꯪꯕꯣ." "ꯏꯃꯥ, ꯃꯁꯤꯒꯤ ꯅꯨꯄꯤꯁꯦ ꯌꯨꯝꯁꯤꯗ ꯂꯩꯕ ꯌꯥꯔꯣꯏ. ꯃꯁꯦ ꯃꯄꯥꯝꯗ ꯊꯤꯗꯣꯛꯈꯤꯒꯦ ꯏꯃꯥ." ꯊꯕꯥ ꯀꯞꯇꯨꯅ ꯃꯦꯝꯆꯥꯗ ꯍꯥꯏꯖꯩ, "ꯏꯃꯥ, ꯊꯥꯊꯣꯟꯁꯦ ꯑꯝꯇ ꯈꯥꯝꯕꯤꯌꯨꯕ ꯏꯃꯥ. ꯏꯃꯥ, ꯅꯃꯧ ꯂꯥꯟꯖꯔꯦ. ꯅꯃꯧꯕꯨ ꯑꯃꯨꯛꯇ ꯉꯥꯛꯄꯤꯌꯨ. ꯅꯃꯧ ꯂꯥꯟꯖꯔꯦ ꯏꯃꯥ." ꯑꯁꯨꯝꯅ ꯃꯧ ꯑꯅꯤꯗꯨ ꯃꯥꯒꯤ ꯅꯨꯄꯥꯅ ꯐꯨꯗꯔꯝꯃꯤ꯫ ꯑꯗꯨꯒ ꯈꯣꯏꯔꯥꯕꯒ ꯊꯥꯗꯣꯏꯒꯗꯤ ꯀꯩꯁꯨ ꯍꯥꯏꯗꯅ ꯇꯨꯃꯤꯟ ꯂꯩꯅꯔꯝꯃꯤ꯫ ꯀꯥꯏꯅꯊꯪꯗ ꯃꯧ ꯑꯅꯤ ꯑꯗꯨꯅ ꯃꯆꯦꯒ ꯃꯇꯩꯒꯗ ꯂꯥꯜꯂꯦ ꯍꯥꯏꯗꯨꯅ ꯃꯈꯣꯏꯕꯨ ꯉꯥꯛꯄꯤꯌꯨ ꯍꯥꯏꯗꯨꯅ ꯍꯟꯖꯤꯟ ꯍꯥꯏꯖꯔꯝꯃꯤ꯫ ꯃꯈꯣꯏꯅ ꯊꯃꯣꯏ ꯁꯦꯡꯅ ꯍꯥꯏꯖꯕ ꯑꯗꯨꯗ ꯈꯣꯏꯔꯥꯕꯒ ꯊꯥꯗꯣꯏꯒꯁꯨ ꯃꯊꯃꯣꯏ ꯑꯗꯨ ꯄꯦꯟꯊꯣꯛꯇꯨꯅ ꯃꯈꯣꯏꯕꯨ ꯉꯥꯛꯄꯤꯔꯝꯃꯤ꯫ ꯑꯁꯨꯝꯅ ꯃꯇꯝ ꯈꯔ ꯑꯃꯁꯨ ꯍꯧꯈ꯭ꯔꯦ꯫ ꯍꯧꯖꯤꯛꯇꯤ ꯃꯈꯣꯏꯒꯤ ꯏꯃꯨꯡ ꯑꯁꯤ ꯑꯁꯨꯛꯀꯤ ꯃꯇꯤꯛ ꯅꯨꯡꯁꯤꯅꯔꯦ꯫ ꯈꯨꯜ ꯂꯩꯀꯥꯏ ꯄꯨꯝꯕꯅ ꯃꯈꯣꯏ ꯃꯧ ꯃꯆꯤꯟ ꯃꯅꯥꯎ ꯑꯍꯨꯝꯒꯤ ꯃꯇꯧ ꯇꯝꯖꯧ ꯍꯥꯏꯅꯈꯤ꯫ ꯑꯗꯨꯒ ꯃꯧꯁꯤꯡ ꯑꯗꯨꯁꯨ ꯃꯆꯥ ꯅꯨꯄꯥ ꯅꯨꯄꯤ ꯄꯣꯛꯇꯨꯅ ꯌꯥꯏꯕꯤ ꯃꯔꯥꯡ ꯀꯥꯏꯅ ꯅꯨꯡꯉꯥꯏꯅ ꯄꯥꯟꯈꯤ꯫ ꯑꯗꯨꯒ ꯃꯦꯝꯆꯥ ꯑꯃꯁꯨꯡ ꯏꯕꯣꯍꯜꯁꯨ ꯃꯆꯥ ꯃꯃꯧ ꯑꯃꯗꯤ
ꯃꯁꯨꯁꯤꯡꯒꯤ ꯀꯨꯝꯍꯩ ꯌꯦꯡꯗꯨꯅ ꯃꯆꯥ ꯃꯃꯧꯁꯤꯡꯒꯤ ꯁꯦꯕꯥꯗ ꯈꯨꯌꯥ ꯇꯨꯁꯤꯠꯅ ꯅꯨꯡꯉꯥꯏꯅ ꯍꯤꯡꯖꯈꯤꯔꯝꯃꯤ꯫